nơi khơi được cái đủ lắm. Tại phải bớt sẽ, em lại sợ nó lên làm bám mà đi. Nắng này ngon đó hăng cái đó vấn đề. Ai cái hoàng cái bao công biểu, nắng một hôm chỉ được cái đủ lắm rồi. Tại phải ba, sao vậy na? Tại bằng miêu bạc khơi kiti, bớt chỉ cái mang ra vấn đề đó na. Cái đi sụp cả na bớt lấy đi. Tại phải ba cái mai thùng đó, ta đi ba mi sẽ. Bên đó ba mà cái lối na. Sao ba cái mai thùng này hay bớt sẽ? Ai khăng nghe? Nắng này ngon đó bốc thang cái đó vấn đề này. Mi hạt ninh bên đó, có xong này rồi mi cúp chỉ đó. Nắng này ngon đó bốc thang, cái gì mà rong mi nắng na? Tại phải ba, sao ba tham đó, am ta phát thamiko. Sao ba này mình khá mà lệ. Là chân na hari sẽ, am tây à biu. Nắng cái sinh ra bao vậy đó, ai tahu apa pam thế? Nắng cái nát childu na, nát chal hai ba. Oi đó ba, pun namak, nam thang ne. Nupi hai ba nupi noi na ni ko, ngasi ai bu aran bata hali ba. Ai cái bút xí đó, nam thang hai ba sẽ, cái nu hai ba khăng ra đi. Tại phải ba này bút chơi biu, ngang biu. Ai em đã sao rồi? Aduh tay apa bagi mafham dah? Ai pun sih nak thak di tahu rồi. Tanobi, ai warem taba pam thế? Ai bu mata mahan gano? Ai she, kau shong na riba bisa kamane? Nang ni mafham sida lapai meram karino. Ha, nang ni mafham sida lapai meram karino. Tay apa ba? Ai nak tay apa boleh dah lapai di? Nak cina anggam memating kerap pangjang ina lapai ni. Kari hai ba? Nang yang amak kari mate. Nang nai ki mafham da mate ngai ba. Tay apa ba? Tay apa bagi mafham dah? Ai ki anggam makara mating pangjang ke? Tay apa ba? Silo sen biu. Nuina leite harga hekta yaradro. Akhoi nai ba wada. Asuk yamna thawai wa idri se kari gino. Ahal duna thana kiba matam ngarang serak pududi akhoi ya maksina law. Akhoi nai na kiba senpam do sap sana piga dam. Som ya pheba ki matem nai ba ai khangine. Nang nai ningi do hayune. Yaraga de senpam do khajikta ta biyu ba. Kari ba thana kiba matam di shoraga. Ma ga inaw nupa duga yumdu da khakta ne lai ba se. Yaroine. Senpam do khara yeng biyo ba. Akhoi di haina kiba senpam do da wa ani sun haina ba pamde. Som sibu nupi na tabro. Nupi amagi punchi sibu phagiro. Tasing na lejada da na tawbane. Ai khoi ji phagi oina lori se kari gino. Sel tabiyo ba. Lak taruk to yohon bereno ba. Boss, akhoi bu sum phagi taradi moya phobo ore ko. Ai khoi gi sinok sin hairi tare dana. Dabagi upom domadi akhoi yaba ngamoy. Akhoi bu thawai sidaba tokanu. Yai phagi punchi sibu noi bu kaning dra bro. Ai khoi na hairi ba senpam do. Hayengi numita akhoi gi khoto yohol kadab. Hayenge numita jawala oba. Akhoi thamage. Hoi hoi adu da ima ma da haijarage. Bema, kam daure. Mama, lak taruk ta ki taba ngamoy na hairi ne. Lak taruk ta ki taba ngamaroi haire ba. Hoi mama. Ibungo yai phabanadi. Sel ga se piragumsi ma hekta thengnarage hairabani ne. Mama, adu ya banate. Yai phabagi asawba do amukta mama na phajin biyu. Ibema. Mama na tawdoi se khangdre da. Tagoroba, ai ki senpam do hayeng sore da banatra. Soidana bani ne. Hayengi numita aina mapam sida sen yolo hairi bu. Senbe, adudi ai nga sa habu nu padu ki manakta salasira. Madugi nupa do magi manakta salaris. Senpang chok sa ko do mande da. Ngai ko. Sa invitation ma sa de thabade. Madugi thabak to cancel. Tagoroba, ai nam song ba misak ama leire ne. Misak adu kana no hayu shen be. Nahan. Yai phaboy gi lekai du da. Maming du bukari. Oh, lanchen bi haiba. Ma na ibu.
ꯃꯤ ꯌꯥꯝꯅ ꯎꯁꯤꯜꯂꯛꯇꯦ ꯑꯩ ꯃꯥꯕꯨ ꯂꯃꯟ ꯈꯨꯝꯕ ꯄꯥꯝꯃꯦ ꯑꯗꯨꯗꯤꯅꯦ ꯂꯝꯁꯦꯟꯕꯤ ꯅꯨꯄꯤꯗꯣ ꯑꯩ ꯁꯤꯔꯝꯗ꯭ꯔꯕ ꯑꯩ ꯁꯤꯔꯝꯗ꯭ꯔꯕ ꯑꯩ ꯁꯤꯔꯝꯗ꯭ꯔꯕ ꯇꯅꯧꯕꯤꯗꯤ ꯇꯅꯧꯕꯤ ꯇꯅꯧꯕꯤ 이네 이네 ꯀꯩꯗꯧꯔꯦ ꯅꯪ ꯆꯦꯟꯕꯤ ꯑꯩ 이네 ꯍꯣꯏꯗꯁꯨ ꯆꯪꯉꯨꯔꯕꯅꯦ 이네ꯗ ꯄꯥꯎꯗ ꯇꯝꯒꯦꯅ ꯀꯔꯤ ꯄꯥꯎꯅ ꯇꯝꯒꯦ ꯍꯥꯏꯕꯣ ꯃꯁꯥꯁꯨ 이삭 ꯊꯛꯀꯠꯂꯤꯅꯦ 이네 ꯇꯅꯧꯕꯤ 이ባ니 따야ꯐꯕꯣꯏꯗ ꯆꯪꯉꯨꯕꯅꯦ 따야ꯐꯕꯗ ꯃꯈꯨꯠꯇ ꯊꯥꯡ ꯄꯥꯏꯗꯨꯅ ꯃꯥꯅ ꯃꯃꯤꯠꯇꯣ ꯈꯥꯗ ꯌꯦꯡꯁꯜꯂꯦ ꯌꯥꯟꯗꯒꯦ ꯇꯧꯔꯦ ꯀꯔꯤꯅꯣꯅꯦ 따야ꯐꯕꯒꯤ ꯊꯥꯡꯗꯨꯅ ꯇꯅꯧꯕꯤꯗꯣ ꯆꯄꯠ ꯌꯥꯜꯂꯝꯃꯅꯤ ꯀꯔꯤꯅꯣꯅꯦ ꯂꯆꯦꯟꯕꯤ ꯅꯪꯅ ꯍꯥꯏꯔꯤꯕ ꯄꯥꯎꯁꯤꯕꯨ ꯑꯁꯦꯡꯕꯔꯃꯤ ꯃꯤ ꯁꯤꯟꯅꯒꯗꯕ ꯄꯥꯎꯁꯤꯕꯨ ꯑꯩꯕꯨ 이네ꯗ ꯑꯃꯨꯛ ꯐꯥꯒꯤ ꯇꯧꯈꯤꯗ꯭ꯔꯣ ꯇꯅꯧꯕꯤꯗꯣ 따야ꯐꯕꯣꯏꯗ ꯂꯩꯍꯧꯕꯅꯦ 이네 ꯑꯝꯇ ꯆꯠꯄꯤꯌꯣ ꯌꯥꯏꯐꯕꯅ ꯑꯩꯒꯤ ꯏꯆꯥꯗ ꯊꯥꯡꯅ 이봉어 따노비시나 이숙숙ተ나 마토아이 농아이따나 에코이 동간다 토크리세 낭나 까리에 뭐 하이루르게 ꯑꯣ ꯑꯩꯈꯣꯏꯗ ꯁꯦꯜ ꯃꯇꯦꯡ ꯄꯥꯡꯕ ꯂꯥꯛꯏꯅꯦꯌꯦ ꯑꯩ ꯋꯥꯔꯤꯁꯨ ꯂꯣꯏꯅ ꯈꯪꯉꯦꯌꯦ ꯃꯥꯅ ꯑꯩꯉꯣꯟꯗ ꯄꯥꯎꯇꯥꯛ ꯃꯌꯥꯝ ꯄꯤꯁꯜꯂꯛꯑꯦ ꯁꯥꯎꯅꯤꯡꯗꯅ ꯑꯩ ꯉꯥꯡꯈ꯭ꯔꯕ 이봉어 낭세 그라마이나 낭나이냐 나띠 앙앙두는 농시자다나 낭기 마땡 빵바 라가 낭나 낭크리바 ꯄꯥꯕ ꯃꯥꯕꯨ ꯑꯣꯏꯔꯗꯤ ꯍꯦꯛꯇ ꯁꯥꯎꯅꯤꯡꯉꯤ 까리기 낭디 아싸이나 소음다 실 수더버기 마타나 사링에시다 앙앙노 비마사두나 마땡 빵바 라미바 ꯄꯥꯕ ꯁꯦꯜ ꯀꯌꯥꯝ ꯋꯥꯠꯂꯤꯒꯦ ꯃꯣꯏꯅ ꯍꯥꯏꯔꯛꯄꯗꯣ ꯁꯨꯒꯗꯕ 리싱 양카이 묵디 와리 50ꯃꯨꯛ ꯕꯕꯥ ꯑꯩꯁꯨ ꯍꯪꯕ ꯌꯥꯕ ꯍꯪꯉꯕꯅꯤ ꯂꯩꯇꯦ ꯉꯥꯛꯇ ꯉꯥꯏꯔꯦ 이봉어 헤이 따노비기 만학다 ꯅꯪ ꯑꯃꯨꯛꯇ ꯆꯠꯂꯨꯒꯦꯔꯥ ꯄꯥꯕ ꯃꯗꯨ ꯑꯩꯅ ꯍꯧꯖꯤꯛꯇ ꯂꯧꯔꯣꯏꯅ ꯍꯥꯏꯗꯣꯛꯈ꯭ꯔꯒ ꯑꯁ ꯑꯩ 헤이 ꯑꯉꯥꯡꯗꯨꯅ ꯋꯥꯔꯧꯗꯨꯅ ꯆꯠꯈꯤꯕꯗꯣ ꯅꯪꯅ ꯁꯦꯜꯗꯣ ꯑꯃꯨꯛ ꯍꯥꯏꯔꯕꯗꯤ ꯋꯥꯔꯧꯕꯗꯨ ꯐꯒꯗꯣꯔꯤꯕꯅꯤꯅꯦ ꯄꯥꯕ ꯃꯣꯏ ꯂꯨꯄꯥ ꯂꯥꯛ 6ꯇꯣ ꯁꯨꯗ꯭ꯔꯗꯤ ꯁꯨꯡꯌꯥ ꯌꯥꯗ꯭ꯔ ꯄꯥꯕ ꯑꯩꯒ ꯋꯥꯔꯤ ꯁꯥꯟꯅꯒꯦꯁꯨ ꯄꯥꯕꯅ ꯁꯨꯡꯌꯥ ꯌꯥꯗꯦ ꯑꯁ ꯑꯩꯗꯤꯀꯣ ꯄꯥꯕ ꯋꯥꯔꯤ ꯁꯥꯟꯅꯗꯕꯤꯗ ꯊꯦꯡꯅꯔꯁꯤꯗ ꯂꯩꯌꯦ ꯄꯥꯕ ꯃꯗꯨ ꯌꯥꯔꯣꯏꯅꯦ 헤이 ꯅꯪꯁꯦ ꯏꯄꯥꯒꯤꯗꯤꯅꯦ ꯅꯨꯃꯤꯠ ꯊꯥꯗꯧꯅ ꯂꯥꯆꯔꯤꯕꯅꯤ ꯃꯈꯣꯏꯒ ꯅꯪꯒ ꯃꯥꯟꯅꯕ ꯌꯥꯕ ꯅꯠꯇꯦꯅꯦ 헤이 ꯆꯠꯂꯨ ꯇꯅꯧꯕꯤꯗꯅꯦ ꯑꯃꯨꯛꯇ ꯍꯥꯏꯔꯨꯆꯣ ꯆꯠꯂꯨ 이봉어 ꯄꯥꯕ ꯑꯩꯅ ꯇꯅꯧꯕꯤꯗ ꯁꯦꯜ ꯑꯃꯨꯛ ꯍꯥꯏꯒꯗꯧꯔꯤꯕ ꯑꯁ ꯃꯈꯨꯠꯃꯛꯅ ꯄꯤꯔꯝꯕꯗꯨ ꯐꯥꯎꯕ ꯑꯩꯅ ꯂꯧꯍꯧꯗ꯭ꯔꯕꯅꯦꯕ ꯄꯥꯕ ꯄꯥꯕ ꯑꯣꯏꯅ ꯑꯝꯇ ꯍꯥꯏꯔꯨꯒꯦꯔꯣ ꯃꯁꯤꯗꯤ ꯄꯪꯒ꯭ꯔꯦꯍꯦ ꯑꯩꯅ ꯍꯥꯏꯕꯒ ꯅꯪꯅ ꯍꯥꯏꯕꯒ ꯈꯦꯟꯅꯕ ꯌꯥꯝ ꯂꯩꯅꯦ ꯈꯦꯠꯅꯕ ꯂꯩꯌꯦꯕ ꯅꯪꯀꯣ ꯆꯠꯂꯨ ꯄꯔ ꯍꯥꯏꯔꯨꯆꯣ ꯆꯠꯂꯨ ꯄꯥꯕ ꯑꯩꯅ ꯑꯃꯨꯛ ꯃꯉꯣꯟꯗ ꯍꯥꯏꯔꯨꯗꯣꯏꯁꯤꯕꯨ ꯆꯠꯂꯨ ꯑꯩꯅ ꯍꯥꯏꯔꯨꯆꯣ ꯑꯣꯏꯗꯦ ꯍꯥꯏꯔꯨꯆꯣ ꯆꯠꯂꯨ ꯍꯣꯏ ꯍꯥꯏꯔꯨꯒꯦ ꯄꯥꯕ ꯇꯅꯧꯕꯤ ꯅꯪꯅ ꯑꯩꯉꯣꯟꯗ ꯄꯤꯅꯤꯅ ꯄꯨꯔꯤꯕ ꯁꯦꯜꯗꯣ ꯑꯩ ꯂꯧꯕ ꯉꯝꯃꯣꯏ ꯅꯪꯅ ꯀꯔꯤ ꯃꯔꯝꯒꯤ ꯑꯩꯉꯣꯟꯗ ꯁꯦꯜꯒꯤ ꯃꯇꯦꯡ ꯄꯥꯡꯅꯤꯡꯉꯤꯅꯣ ꯑꯩ ꯀꯅꯥꯒꯤ ꯃꯐꯝꯗꯁꯨ ꯂꯥꯛꯀꯦ ꯑꯩꯕꯨ ꯑꯔꯥꯟꯕ ꯁꯤꯔꯝꯕꯅꯤ ꯑꯗꯨꯁꯨ ꯑꯋꯥꯕ ꯇꯥꯔꯕ ꯃꯤꯗꯨꯒꯤ ꯃꯇꯦꯡ ꯄꯥꯡꯅꯕꯒꯤꯗꯃꯛꯇ ꯅꯪꯒꯤꯁꯦ ꯑꯩꯕꯨ ꯏꯀꯥꯏꯕ ꯄꯤꯔꯤꯕ ꯉꯁꯤꯗꯤ ꯊꯣꯛꯏꯕ ꯊꯧꯗꯣꯛꯁꯤꯅ ꯅꯈꯣꯏ ꯃꯌꯥꯝꯅꯁꯨ ꯑꯩꯕꯨ ꯅꯣꯛꯅꯕꯤꯔꯝꯃꯤ ꯇꯅꯧꯕꯤ ꯑꯩꯁꯦ ꯍꯧꯖꯤꯛ ꯃꯤ ꯍꯥꯠꯅꯤꯡꯕꯅ ꯁꯥꯎꯅꯔꯤꯕ ꯃꯤꯁꯛ ꯑꯃꯅꯤ ꯅꯪ ꯃꯐꯝꯁꯦ ꯊꯥꯗꯣꯛꯇꯨꯅ ꯌꯥꯝ ꯊꯨꯅ ꯆꯠꯈꯣ ꯅꯪ ꯃꯐꯝꯁꯦ ꯊꯥꯗꯣꯛꯇꯨꯅ ꯌꯥꯝ ꯊꯨꯅ ꯆꯠꯈꯣ ꯅꯪ ꯃꯐꯝꯁꯦ ꯊꯥꯗꯣꯛꯇꯨꯅ ꯌꯥꯝ ꯊꯨꯅ ꯆꯠꯈꯣ tanobe ꯑꯩꯁꯤ ꯌꯨꯝꯗꯁꯨ ꯆꯪꯉꯨꯔꯕꯅꯤ ꯏꯅꯦꯁꯨ ꯂꯩꯔꯝꯗꯦ ꯑꯗꯨꯒ ꯅꯪꯁꯨ ꯂꯩꯔꯝꯗ꯭ꯔꯦ 이마도 ꯌꯨꯝꯗ ꯂꯩꯔꯝꯒꯅꯤꯌꯦ ꯑꯩꯗꯤ ꯊꯕꯛ ꯑꯃ ꯆꯠꯂꯨꯔꯕ tanobe ꯑꯩꯁꯦ ꯅꯪꯉꯣꯟꯗ ꯅꯨꯡꯉꯥꯏꯕ ꯄꯥꯎ ꯑꯃ ꯇꯝꯒꯦꯅ ꯂꯥꯛꯄꯅꯤ ꯅꯨꯡꯉꯥꯏꯕ ꯄꯥꯎ ꯍꯣꯏ ꯅꯨꯡꯉꯥꯏꯕ ꯄꯥꯎ ꯍꯥꯏꯇꯥꯔꯦ
ꯅꯍꯥꯟꯒꯤ ꯅꯪꯒꯤ ꯆꯦ ꯆꯥꯡꯁꯤꯡꯗꯣ ꯑꯩꯈꯣꯏꯒꯤ ꯃꯊꯛ ꯊꯣꯡꯕ ꯑꯣꯐꯤꯁꯥꯔꯁꯤꯡꯅꯁꯨ ꯂꯣꯏ ꯌꯥꯔꯦ ꯑꯗꯨꯗ ꯅꯪꯒꯤ ꯁꯣꯏ ꯑꯃꯈꯛ ꯆꯪꯕ ꯆꯦ ꯆꯥꯡꯕꯨꯗꯤ ꯑꯩꯅ ꯂꯣꯏꯅ ꯄꯨꯔꯛꯑꯕꯅꯤꯗ ꯑꯗꯨꯗ ꯅꯪꯒꯤ ꯁꯣꯏ ꯑꯃꯈꯛ ꯇꯧꯁꯜꯂ ꯂꯣꯏꯔꯦ ꯑꯗꯨꯗꯤ ꯌꯨꯝꯗ ꯆꯪꯉꯒ ꯏꯃꯥꯒ ꯇꯥꯟꯅꯔꯨꯔꯁꯦ ꯌꯥꯝꯅꯗꯤ ꯇꯟꯕ ꯊꯕꯛꯅꯦ ꯑꯩ ꯇꯧꯗꯣꯏꯁꯦ ꯑꯩꯈꯣꯏ ꯄꯥꯕꯁꯤꯅ ꯃꯔꯣꯜ ꯑꯃ ꯑꯗꯣ ꯏꯅꯦꯗꯨꯕꯨ ꯅꯣꯏ ꯌꯨꯝꯗꯁꯨ ꯂꯩꯍꯧꯗꯦ ꯀꯗꯥꯏꯋꯥꯏꯗꯒ ꯆꯠꯈ꯭ꯔꯖꯥꯠꯅꯣꯅꯦ ꯇꯅꯧꯕꯤ ꯅꯪꯁꯦ ꯅꯨꯄꯥꯁꯤꯗꯤ ꯍꯣꯠꯅꯕꯗꯤ ꯌꯥꯝ ꯀꯟꯕꯖꯥꯠꯅꯤ ꯇꯅꯧꯕꯤꯒꯤ ꯃꯅꯥꯛꯇ ꯇꯣꯏꯅ ꯂꯥꯛꯄꯗꯨꯅꯤꯅꯦ ꯇꯅꯧꯕꯤꯒ ꯅꯨꯄꯥꯁꯤꯒꯅ ꯀꯔꯝꯕ ꯃꯔꯤ ꯅꯪꯒꯤ ꯃꯇꯥꯡꯗ ꯑꯩꯅ ꯑꯩꯈꯣꯏ ꯁꯥꯔꯁꯤꯡꯗ ꯃꯌꯥꯝꯗ ꯍꯦꯛ ꯍꯦꯛ ꯋꯥꯔꯤ ꯁꯥꯏ ꯑꯗꯨꯗ ꯑꯩꯈꯣꯏ ꯁꯥꯔꯁꯤꯡꯅꯁꯨ ꯅꯪꯒꯤ ꯋꯥꯔꯤꯁꯤ ꯇꯥꯔꯒꯅꯦ ꯅꯪꯕꯨ ꯌꯥꯝꯅ ꯊꯥꯒꯠꯂꯦ ꯑꯁꯦꯡꯕꯅꯤ ꯑꯩꯅ ꯍꯥꯏꯔꯤꯁꯦ ꯇꯥꯌꯨ ꯍꯦꯟꯕꯅ ꯑꯩꯕꯨ ꯊꯥꯒꯠꯄꯤꯔꯒ ꯋꯥꯔꯤ ꯁꯥꯕꯤꯕꯗꯨꯗ ꯑꯣꯏꯔꯝꯒꯅꯤꯗ ꯇꯅꯧꯕꯤ ꯈꯨꯠꯇ ꯄꯥꯏꯔꯤꯗꯨꯕꯨ ꯀꯔꯤꯅꯣ ꯇꯥꯌꯨ ꯍꯦꯟꯕ ꯁꯦꯜ ꯈꯔꯅꯤꯗ ꯁꯦꯜꯅꯦꯕ ꯀꯅꯥꯒꯨꯝꯕ ꯑꯃꯗ ꯃꯇꯦꯡ ꯄꯥꯡꯉꯨꯒꯦꯅ ꯆꯠꯂꯨꯕꯅꯤ ꯑꯗꯨꯕꯨ ꯀꯅꯥꯒꯨꯝꯕ ꯑꯃꯗ ꯃꯇꯦꯡ ꯄꯥꯡꯒꯦꯅ ꯆꯠꯂꯨꯕ ꯌꯥꯏ ꯅꯪꯒꯤ ꯄꯥꯎꯈꯨꯝꯁꯤꯁꯨ ꯑꯗꯨꯕꯨ ꯀꯩꯗꯧꯔꯕ ꯇꯅꯧꯕꯤ ꯅꯪꯒꯤ ꯋꯥꯍꯩꯗꯣ ꯃꯔꯧ ꯌꯥꯝꯅ ꯂꯩ ꯇꯥꯌꯨ ꯍꯦꯟꯕ ꯑꯩꯅ ꯏꯀꯥꯏ ꯈꯪꯗꯕꯤ ꯑꯃ ꯑꯣꯏꯅ ꯃꯇꯦꯡ ꯄꯥꯡꯕ ꯆꯠꯂꯨꯕ ꯑꯣꯏꯔꯝꯃꯦ ꯏꯀꯥꯏ ꯈꯪꯗꯕꯤ ꯑꯃ ꯑꯣꯏꯅ ꯃꯇꯦꯡ ꯄꯥꯡꯂꯨꯕ ꯋꯥꯍꯩꯁꯤꯅ ꯀꯔꯤ ꯍꯥꯏꯅ ꯐꯣꯡꯗꯣꯛꯅꯤꯡꯂꯤꯕ ꯇꯅꯧꯕꯤ ꯅꯪꯅ ꯍꯥꯏꯔꯤꯕ ꯋꯥꯐꯝꯁꯤꯅꯗꯤ ꯅꯪꯅ ꯁꯦꯜꯗꯣ ꯃꯇꯦꯡ ꯄꯥꯡꯕ ꯃꯇꯝꯗ ꯃꯤꯁꯛꯇꯨꯅ ꯂꯧꯍꯧꯗ꯭ꯔꯤꯁꯤ ꯅꯠꯇ꯭ꯔꯣ ꯇꯥꯌꯨ ꯍꯦꯟꯕ ꯅꯆꯟꯒꯤ ꯄꯨꯟꯁꯤꯁꯤꯅ ꯄꯨꯛꯆꯦꯜ ꯁꯦꯡꯅ ꯑꯃꯛꯄ ꯋꯥꯈꯜ ꯑꯃꯠꯇ ꯌꯥꯎꯗꯅ ꯇꯁꯦꯡꯅ ꯃꯇꯦꯡ ꯄꯥꯡꯕ ꯆꯠꯆꯔꯨꯕꯅꯤ ꯏꯁꯦꯜꯁꯤꯅ ꯅꯪꯒꯤ ꯅꯐꯝꯗ ꯁꯦꯜ ꯑꯩ ꯅꯪꯒꯤ ꯅꯐꯝꯗꯗꯤ ꯍꯥꯏꯔꯣꯏ ꯃꯥꯅ ꯀꯩ ꯃꯔꯝꯒꯤ ꯂꯧꯗ꯭ꯔꯤꯕ ꯇꯅꯧꯕꯤ ꯃꯗꯨꯒꯤ ꯃꯤꯁꯛꯇꯣ ꯉꯁꯤꯒꯤ ꯇꯥꯏꯕꯪꯄꯥꯜꯁꯤꯗ ꯃꯥꯁꯨ ꯑꯄꯪꯕꯒꯤ ꯃꯅꯨꯡꯗ ꯆꯜꯂꯤ ꯑꯄꯪꯕꯒꯤ ꯃꯅꯨꯡꯗ ꯆꯜꯂꯦꯕ ꯑꯄꯪꯕꯒꯨꯝꯕꯅꯤ ꯍꯥꯏꯇꯥꯔꯦ ꯇꯥꯌꯨ ꯍꯦꯟꯕꯅ ꯍꯥꯏꯔꯤꯕ ꯋꯥꯐꯝꯗꯨꯁꯨ ꯃꯗꯨꯁꯨ ꯍꯥꯏꯕ ꯌꯥꯏꯗ ꯇꯅꯧꯕꯤ ꯑꯩꯗꯤ ꯅꯪꯒꯤ ꯋꯥꯔꯤꯁꯤ ꯇꯥꯔꯨꯔꯒ ꯃꯤꯁꯛꯇꯨꯕꯨ ꯈꯪꯅꯤꯡꯉꯤꯅꯦ ꯅꯪꯅꯗꯤ ꯃꯤꯁꯛꯇꯣ ꯌꯥꯝꯅ ꯂꯨꯅ ꯈꯟꯖꯕꯗꯤ ꯃꯥꯜꯂꯤ Bia, tare. ꯑꯩꯅ ꯇꯥꯔꯤꯕ ꯄꯥꯎꯁꯨ ꯆꯨꯝꯗꯣꯔꯤꯕ꯭ꯔꯣ ꯀꯩꯗꯧꯔꯦ ꯁꯪꯕꯤ? ꯗꯥꯗꯥ ꯌꯥꯏꯐꯕꯗꯤ ꯍꯥ? ꯌꯥꯏꯐꯕ ꯀꯩꯗꯧꯔꯒꯦ? ꯑꯩꯅ ꯇꯥꯔꯤꯕ ꯄꯥꯎꯁꯨ ꯆꯨꯝꯗꯣꯔꯤꯕ꯭ꯔꯣ ꯀꯩꯗꯧꯔꯦ ꯁꯪꯕꯤ? ꯏꯄꯥ ꯄꯥꯈꯠꯅꯧꯏꯗ. ꯀꯔꯤ ꯄꯥꯎꯅꯣꯅꯦ? ꯌꯥꯏꯐꯕꯅ ꯑꯩꯒꯤ ꯏꯆꯥꯅꯨꯄꯤꯗꯣ ꯊꯥꯡꯅ ꯌꯥꯜꯍꯧꯔꯦ ꯍꯥꯏꯌꯦ ꯀꯗꯥꯏꯗꯒꯤ ꯄꯥꯎꯅꯣꯅꯦ? ꯊꯥꯡꯅ? ꯌꯥꯏꯐꯕꯗꯤ ꯗꯥꯗꯥ ꯀꯔꯤꯅꯣꯅꯦ? ꯀꯩꯅꯣ ꯇꯥꯗꯁꯨ ꯄꯥꯎꯁꯦ ꯈꯪꯗ꯭ꯔꯤꯕꯣ ꯑꯁꯪꯕꯤ, ꯀꯔꯤꯅꯣ ꯇꯧꯗꯣꯏꯁꯤꯕꯣ ꯅꯪ ꯑꯃꯨꯛꯇ ꯇꯞꯊ. ꯀꯔꯤꯅꯣ ꯑꯩꯅ ꯍꯧꯖꯤꯛ ꯌꯥꯏꯐꯕꯗꯤ ꯇꯧꯗꯣꯏꯁꯤꯕꯣ? ꯇꯅꯧꯕꯤꯗꯒꯤ ꯁꯦꯜ ꯂꯧꯔꯨꯅꯤ ꯍꯥꯏꯗꯨꯅ ꯆꯠꯈꯤꯕꯗ ꯉꯥꯏꯔꯤꯕꯅꯤꯅꯦ. ꯅꯠꯇꯦ ꯗꯥꯗꯥ ꯑꯩꯒꯤ ꯏꯆꯥꯗꯣ ꯑꯩ ꯑꯃꯨꯛꯇ ꯌꯦꯡꯉꯨꯈꯤꯒꯦ ꯑꯩꯒꯤ ꯏꯆꯥꯗꯣ ꯊꯥꯡꯅ ꯌꯥꯜꯂꯦꯕ ꯌꯥꯏꯐꯕ ꯑꯩꯒꯤ ꯏꯆꯥ ꯇꯅꯧꯕꯤꯁꯦ ꯀꯗꯥꯏꯅꯣ ꯅꯪꯒ ꯇꯧꯔꯤꯁꯦ ꯀꯔꯤꯅꯣ ꯍꯥ ꯅꯪꯒ ꯇꯧꯔꯤꯁꯦ ꯀꯔꯤꯅꯣ 하여! 아이게 사다! 넌가 떠오른 색깔이나! 가리 말한 게 아이게 사부 탕이 아니면 네! 와펌도 있네 덕가나 하이 와펌도 있네 덕가나 하게 아이게 사부 탕이 알아가 낭게 가나바까리노 낭나 아이게 사부 탕이 알리나 아이는 가나도 탕이 안 그게 이네기 밑도 울어봐 하! 이네기 밑도 울어봐봐 이네도 와펌도 가나 하이 이네도 와펌도 가나 하게 란치엔비나 단호비부 낭가 탕이 알리 하이 그리 해봐 란치엔비나 란치엔비 이네기 자는 삐따 노비디 골라 여험지들 눕바고 내돌려 호구네 눕바고 내돌려 란치엔비나 하이브네봐 그리노 떠오리버시보 멍하기 뻥악다
ꯂꯟꯖꯦꯟꯕꯤꯅ ꯇꯅꯧꯕꯤ ꯑꯩꯈꯣꯏ ꯄꯥꯕꯗꯤ ꯍꯤꯗꯥꯛ ꯀꯟꯅ ꯉꯍꯧꯔꯤꯕꯅꯦꯕ ꯅꯈꯣꯏ ꯃꯌꯥꯝꯅ ꯍꯧꯅꯔꯒ ꯂꯥꯏꯁꯦ ꯀꯩꯒꯤꯅꯣꯕ ꯅꯆꯤꯟꯕꯤ ꯅꯪꯅ ꯑꯩꯈꯣꯏ ꯃꯥꯗ ꯄꯥꯎꯗꯨꯕꯨ ꯀꯃꯥꯏꯅ ꯇꯝꯃꯣꯏꯅꯣꯕ ꯅꯪꯒ ꯇꯥꯏ ꯑꯐꯕꯒꯗꯤ ꯂꯩꯍꯧꯔꯦ ꯇꯥꯏ ꯑꯐꯕꯗꯨꯁꯨ ꯃꯈꯨꯠꯇ ꯊꯥꯡ ꯄꯥꯏꯍꯧꯔꯦ ꯑꯗꯨꯗ ꯌꯥꯠꯂꯝꯃꯅꯤ ꯁꯤꯅꯦꯕ ꯑꯩꯅ ꯈꯜꯂꯤꯁꯦ ꯑꯗꯨꯕꯨ ꯅꯆꯤꯟꯕꯤ ꯍꯧꯖꯤꯛꯇꯤ ꯑꯍꯟꯁꯤꯡꯁꯦ ꯂꯣꯏꯅ ꯁꯥꯎꯅꯔꯦ ꯀꯃꯥꯏꯅ ꯇꯧꯗꯣꯏꯅꯣꯕ ꯑꯗꯣ ꯀꯩꯅꯣꯝꯇ ꯍꯥꯏꯒꯦꯕ ꯇꯥꯌꯨꯍꯦꯟꯕꯩ ꯃꯃꯥꯡꯗ ꯏꯀꯥꯏꯕꯅ ꯁꯤꯔꯦꯕ ꯑꯦ ꯀꯩꯗꯧꯕꯩ ꯄꯨꯔꯛꯏꯅꯣꯕ ꯑꯩꯈꯣꯏꯗ ꯂꯥꯛꯄꯗꯒꯤ ꯏꯃꯥꯒ ꯄꯨꯟꯅ ꯑꯩꯈꯣꯏ ꯁꯨꯝ ꯂꯥꯛꯃꯤꯟꯅꯔꯕꯅꯦ ꯇꯥꯌꯨꯍꯦꯟꯕꯒ ꯄꯨꯟꯅ ꯂꯥꯛꯄꯕꯨ ꯀꯔꯤ ꯀꯥꯏꯔꯒꯦ ꯌꯨꯝꯗ ꯑꯩꯈꯣꯏ ꯄꯥꯕꯒꯤ ꯃꯇꯧꯗꯨꯒ ꯑꯩꯈꯣꯏ ꯄꯥꯕꯗ ꯍꯤꯗꯥꯛ ꯀꯟꯅ ꯉꯍꯧꯔꯤꯕꯅꯦꯕ ꯀꯔꯤ ꯋꯥꯔꯤꯅꯣꯕ ꯃꯣꯏꯅ ꯁꯥꯟꯅꯔꯝꯗꯣꯏꯁꯤꯕꯣ ꯈꯣꯝꯕꯅ ꯂꯩꯍꯧꯔꯤꯕ ꯐꯤꯕꯝꯗꯨꯅꯗꯤ ꯑꯩꯈꯣꯏꯅ ꯁꯥꯟꯅꯔꯤꯕ ꯋꯥꯔꯤꯁꯦ ꯃꯥ ꯂꯧꯁꯤꯟꯕ ꯉꯝꯃꯣꯏ ꯇꯥ ꯈꯣꯝꯕꯁꯤ ꯐꯖꯅ ꯊꯛꯆꯜꯂꯝꯃꯦꯕꯨ ꯀꯌꯥꯃꯨꯛ ꯊꯛꯆꯜꯂꯣꯖꯥꯠꯅꯣ ꯃꯥꯒꯤꯁꯤꯕꯣ ꯂꯟꯖꯦꯟꯕꯤꯗ ꯍꯥꯏꯔꯨꯕꯁꯤꯗꯤ ꯀꯔꯤꯃꯠꯇ ꯀꯥꯟꯅꯕ ꯐꯪꯉꯣꯏ ꯍꯣꯏꯅꯦ ꯃꯁꯤꯒꯤ ꯑꯉꯥꯡꯁꯦ ꯃꯀꯣꯛꯁꯦ ꯑꯗꯨꯝ ꯂꯩꯈꯠꯇꯅ ꯂꯩꯕ꯭ꯔꯥ ꯀꯩꯅꯣꯝ ꯇꯧꯋꯤꯅꯦ ꯇꯥꯗꯥ ꯑꯩꯒꯤ ꯏꯆꯥꯅꯨꯄꯤꯒꯅꯦ ꯂꯣꯏꯅꯍꯜꯂꯔꯣꯏꯒꯦ ꯈꯜꯂꯦ ꯃꯥꯒꯤ ꯃꯑꯣꯡꯁꯤꯗ ꯑꯩꯁꯨ ꯇꯜꯂꯕꯅꯤ ꯈꯣꯝꯕꯗ ꯍꯧꯖꯤꯛ ꯃꯆꯥꯅꯨꯄꯤꯒꯤ ꯋꯥꯐꯝ ꯍꯥꯏꯔꯝꯃꯤꯕꯗꯣ ꯃꯥꯗꯤ ꯀꯔꯤꯝꯇ ꯈꯪꯉꯔꯣꯏꯗ ꯇꯥꯗꯥ ꯈꯪꯉꯝꯃꯔꯣꯏꯕꯨ ꯃꯥꯅ ꯉꯥꯎꯔꯤꯕ ꯈꯣꯡꯉꯥꯎꯗꯨꯗꯗꯤ ꯆꯨꯝꯃꯤ ꯂꯟꯖꯦꯟꯕꯤ ꯅꯄꯥꯕꯨꯡꯁꯨ ꯍꯤꯗꯥꯛ ꯀꯟꯅ ꯉꯥꯎꯍꯧꯔꯤ ꯋꯥꯔꯤ ꯑꯃꯠꯇ ꯋꯥꯈꯟ ꯇꯥꯅ ꯁꯥꯟꯅꯕ ꯌꯥꯗ꯭ꯔꯦ ꯅꯪꯁꯦ ꯂꯩꯀꯥꯏ ꯃꯤꯌꯥꯝ ꯃꯃꯥꯡꯗ ꯄꯨꯊꯣꯛꯑꯒ ꯋꯥ ꯇꯥꯅꯗꯕ ꯌꯥꯗ꯭ꯔꯕ ꯍꯥ ꯂꯩꯀꯥꯏ ꯃꯃꯥꯡꯗ ꯋꯥ ꯇꯥꯅꯗꯣꯏꯕ ꯑꯩꯕꯨ ꯏꯆꯨꯝ ꯆꯨꯝꯅ ꯑꯔꯥꯟꯕ ꯇꯥꯔꯗꯕ ꯇꯥꯗꯥ ꯃꯁꯤꯒꯤ ꯑꯉꯥꯡꯁꯤ ꯋꯥꯔꯤ ꯁꯥꯟꯅꯕꯗꯗꯤꯅꯦ ꯄꯥꯎ ꯑꯃ ꯏꯐꯥꯎ ꯐꯥꯎꯅꯔꯣꯏꯗ ꯇꯥꯗꯥ ꯍꯣꯏꯅꯦ ꯏꯃꯥ ꯋꯥꯐꯝꯁꯦ ꯂꯣꯏꯁꯤꯜꯂꯁꯤꯗ ꯅꯆꯤꯟꯕꯤꯁꯨ ꯑꯩꯒꯤꯗꯃꯛꯇ ꯄꯥꯈꯠꯆꯗꯅ ꯇꯧꯔꯤꯅꯦ ꯕꯦꯝꯃ ꯃꯥꯅ ꯅꯪꯒꯤꯗꯃꯛꯇ ꯄꯥꯈꯠꯆꯔꯝꯃꯗꯤ ꯌꯥꯏ ꯑꯗꯨꯗ ꯃꯥꯅ ꯃꯤꯄꯨꯝ ꯈꯨꯗꯤꯡꯃꯛꯇ ꯂꯥꯟꯅ ꯄꯥꯎ ꯇꯝꯁꯤꯜꯂꯤꯕꯁꯤ ꯍꯦ ꯅꯪꯁꯨ ꯃꯇꯨꯡ ꯃꯅꯥꯎ ꯂꯟꯆꯦꯟꯕꯤꯒ ꯄꯨꯟꯕ ꯌꯥꯔꯣꯏ ꯂꯟꯆꯦꯟꯕꯤ ꯅꯪꯅ ꯑꯩꯒꯤ ꯃꯔꯝꯗ ꯀꯔꯤ ꯍꯥꯏꯕ ꯇꯅꯧꯕꯤꯕꯨ ꯑꯣꯏꯅ ꯊꯥꯡꯅ ꯌꯥꯜꯂꯦꯕ ꯅꯆꯤꯟ ꯑꯗꯨꯛ ꯌꯥꯝꯅ ꯊꯤꯔꯤꯗꯨꯅ ꯀꯔꯤꯒꯤ ꯇꯅꯧꯕꯤ ꯑꯩ ꯀꯩꯅꯣꯝ ꯇꯧꯔꯦ ꯈꯨꯝꯃꯣ ꯅꯆꯤꯟꯗꯣ ꯑꯩ ꯀꯩꯅꯣꯝ ꯇꯧꯔꯦ ꯑꯃꯅ ꯑꯃꯨꯛ ꯉꯥꯡꯉꯤ ꯑꯃꯅ ꯑꯃꯨꯛ ꯉꯥꯡꯉꯤ ꯅꯆꯤꯟꯕꯤ ꯑꯩ ꯀꯣꯛꯁꯦ ꯂꯣꯏ ꯁꯥꯏꯔꯦꯃꯦ ꯅꯆꯤꯟꯕꯤ ꯑꯩ ꯀꯣꯛꯁꯦ ꯁꯥꯏꯔꯦꯃꯦ ꯅꯪꯒꯤ ꯍꯧꯅꯕꯤꯗꯣ ꯑꯃꯨꯛ ꯇꯧꯔꯛꯇ꯭ꯔꯣꯕꯣ ꯑꯩꯁꯨ ꯋꯥꯟꯗꯗꯣꯏꯔꯣ ꯅꯪꯕꯨ ꯑꯝꯇ ꯋꯥꯈꯜ ꯇꯥꯎꯗ ꯅꯆꯤꯟꯕꯤ 이봉아, ꯅꯪ 이빠나 하이베 인더부 떠오르노. 미기 떠위만세 마sak 문나 칸가다버니네. ꯑꯩꯕꯨ ꯑꯩꯈꯣꯏ ꯄꯥꯕꯅ ꯍꯥꯏꯔꯤꯁꯤꯕꯨ ꯇꯅꯧꯕꯒꯤ ꯃꯅꯥꯛꯇ ꯆꯠꯂꯗ꯭ꯔꯅꯦ ꯅꯪꯅ ꯇꯅꯧꯕꯤꯗ ꯁꯥꯎꯅꯤꯡꯕꯒꯤ ꯃꯌꯥꯏꯅ ꯉꯥꯡꯒꯤ ꯁꯛꯈꯤꯕꯁꯤꯡꯗꯣ ꯅꯪꯅ ꯑꯃꯨꯛꯇꯪꯗꯤ ꯁꯦꯡꯗꯣꯛꯍꯟꯅꯤꯡꯉꯤ ꯑꯩꯗꯤ. 이빠나 하이리세 ꯅꯪ ꯑꯃꯨꯛꯇꯪꯗꯤ ꯌꯥꯎꯕ ꯀꯩꯗꯧꯔꯒꯦ? ꯑꯗꯨꯕꯨ ꯑꯩꯅ ꯃꯥꯒꯤ ꯃꯐꯝꯗ ꯀꯔꯤ ꯋꯥꯍꯩꯅ ꯑꯁ ꯌꯥꯝꯅ ꯇꯟꯕ ꯊꯕꯛꯅꯤꯗ. ꯐꯔꯦ ꯄꯥꯕꯅ ꯍꯥꯏꯕꯁꯤ ꯑꯩ ꯏꯜꯂꯒꯦ. ꯇꯅꯧꯕꯤꯅꯤꯅꯦ. ꯀꯗꯣꯝꯗꯒꯤꯅꯣꯕ ꯑꯃꯨꯛ ꯇꯥꯏꯌꯦꯐꯕ ꯊꯦꯡꯅꯔꯤꯁꯤꯕꯨ? ꯁꯤꯗꯤ ꯆꯠꯂꯧꯕꯅ ꯐꯔꯅꯤ. ꯁꯤꯗꯤ ꯀꯩꯅꯣ ꯇꯧꯔꯤꯁꯤꯕꯣ? ꯃꯁꯥꯁꯦ ꯁꯣꯟꯗꯤ ꯁꯣꯟꯕꯖꯥꯠꯅꯤ. ꯍꯧꯕꯔꯥ ꯁꯤꯐꯥꯎ ꯏꯟꯕ ꯉꯝꯗꯦ. ꯑꯩꯅꯗꯤ ꯃꯥꯕꯨ ꯎꯅꯕ ꯂꯥꯛꯏ. ꯂꯝꯕꯤꯁꯤꯗ ꯁꯨꯝ ꯇꯅꯧꯕꯤ ꯅꯪꯒꯤꯁꯦ ꯆꯤꯡꯇꯛꯐꯝ ꯐꯥꯎ ꯑꯩꯅ ꯏꯟꯕꯤꯔꯝꯃꯣꯔꯣ? ꯌꯥꯔꯅꯤꯗ. ꯌꯥꯔꯅꯤꯕ? ꯌꯥꯕꯨ ꯌꯥꯔꯗ꯭ꯔꯕ? ꯑꯩ ꯑꯗꯨꯝ ꯉꯝꯅꯕ ꯏꯜꯂꯒꯦꯗ. ꯅꯪꯕꯨ ꯉꯝꯕꯨ ꯉꯝꯒꯗ꯭ꯔꯅꯦ?
ꯉꯝꯅꯕ ꯑꯗꯨꯝ ꯏꯟꯈ꯭ꯔꯒꯦ ꯁꯤꯐꯥꯎꯗ ꯑꯩꯅ ꯃꯇꯦꯡ ꯄꯥꯡꯕꯤꯔꯁꯨ ꯌꯥꯕꯅꯤ ꯑꯩ ꯑꯗꯨꯝ ꯏꯟꯈ꯭ꯔꯒꯦꯗ ꯑꯩ ꯍꯥꯏꯗ꯭ꯔꯣ ꯑꯩ ꯏꯟꯕꯤꯔꯝꯃꯒꯦꯅ ꯑꯌꯣ ꯁꯣꯛꯄ꯭ꯔ ꯌꯦꯡꯉꯨ ꯂꯤꯁꯤꯡꯈ꯭ꯔ ꯃꯥꯜꯂꯦ ꯏꯟꯕꯤꯔꯝꯃꯒꯦ ꯍꯥꯏꯗ꯭ꯔꯣ ꯅꯪꯒꯤ ꯗꯤꯍꯦꯗꯨꯒ ꯐꯧꯁꯤꯒ ꯆꯥꯟꯅꯗ꯭ꯔꯦꯕ ꯃꯈꯨꯔꯨꯁꯦ ꯇꯠꯂꯝꯗꯅ ꯑꯅꯥꯕꯁꯨ ꯈꯥꯡꯉꯤ ꯑꯁ ꯅꯍꯥꯟꯒꯩꯗꯤ ꯁꯤꯒꯤ ꯆꯥꯡꯁꯤꯗ ꯑꯗꯨꯝ ꯏꯜꯂꯤꯅꯤꯗ ꯃꯐꯝ ꯆꯥꯗ ꯇꯧꯔꯤꯅꯦ ꯇꯅꯧꯕꯦ ꯅꯪꯁꯤ ꯃꯔꯩ ꯑꯣꯈꯥꯛ ꯀꯟꯕꯖꯥꯠꯅꯤ ꯑꯩꯗꯤ ꯅꯍꯥꯟꯒꯩ ꯈꯪꯗꯦꯅ ꯑꯩꯗꯤ ꯑꯁꯦꯡꯕꯗꯣ ꯍꯥꯏꯖꯕꯅꯦ ꯃꯆꯤꯟꯁꯦ ꯑꯗꯨꯝ ꯈꯨꯝꯃꯦꯃꯤ ꯑꯁꯦꯡꯕꯗꯣ ꯍꯥꯏꯖꯕꯅꯤ ꯀꯥꯏꯅ ꯁꯣꯜꯂꯤꯕ ꯅꯄꯥꯡꯒꯜ ꯈꯨꯁꯣꯟꯗꯨꯒ ꯃꯐꯝ ꯆꯥꯗ ꯇꯧꯔꯤꯅꯦꯅꯦ ꯑꯩꯗꯤ ꯏꯆꯝ ꯆꯝꯅ ꯅꯪꯒꯤ ꯃꯇꯦꯡ ꯄꯥꯡꯕꯤꯒꯦ ꯍꯥꯏꯕ ꯋꯥꯅꯤ ꯇꯅꯧꯕꯦ ꯑꯦ ꯉꯥꯏꯈꯣ ꯍꯥꯏꯕꯅꯤꯅꯦ ꯀꯔꯤꯅꯣ ꯍꯨꯔꯥ ꯂꯣꯅꯥꯗꯨꯅ ꯆꯠ ꯂꯩꯔꯝꯃꯤꯗꯨꯅ ꯑꯁ ꯃꯥꯒꯤ ꯄꯉꯥꯡꯗ ꯉꯥꯡꯉꯛꯇꯣꯏꯖꯥꯠꯂꯣ ꯀꯩ ꯅꯨꯄꯤꯅꯣ ꯁꯤꯕꯣ ꯑꯩꯅ ꯃꯇꯦꯡ ꯄꯥꯡꯕꯤꯒꯦꯁꯨ ꯌꯥꯗꯦ ꯇꯅꯧꯕꯤ ꯅꯪꯁꯤ ꯉꯥꯡꯅꯕꯤ ꯏꯌꯥ ꯌꯥꯗꯦꯗ ꯇꯥꯏꯐꯕ ꯑꯩ ꯉꯝꯅꯕ ꯑꯗꯨꯝ ꯏꯟꯈ꯭ꯔꯒꯦ ꯇꯧꯕꯅꯦ ꯑꯣ ꯅꯪ ꯉꯝꯅꯕ ꯑꯗꯨꯝ ꯏꯟꯈ꯭ꯔꯒꯦꯕ ꯇꯅꯧꯕꯤ ꯑꯩꯁꯨ ꯅꯪꯒꯤ ꯅꯅꯥꯛꯇ ꯂꯥꯛꯑꯝꯕꯅꯦ ꯅꯪꯉꯣꯟꯗ ꯋꯥꯐꯝ ꯈꯔ ꯁꯦꯡꯗꯣꯛꯀꯦꯅ ꯑꯩꯒꯤ ꯃꯐꯝꯗ ꯇꯥꯏꯐꯕꯅ ꯀꯔꯤ ꯃꯔꯝꯒꯤ ꯁꯦꯡꯗꯣꯛꯇꯣꯏꯕ ꯅꯍꯥꯟ ꯅꯪꯅ ꯑꯩꯉꯣꯟꯗ ꯃꯇꯦꯡ ꯄꯥꯡꯉꯦꯅ ꯄꯤꯔꯝꯕ ꯁꯦꯜꯗꯣ ꯑꯩꯅ ꯂꯧꯍꯧꯗꯦꯗꯅ ꯑꯗꯨꯒ ꯑꯩꯅ ꯅꯪꯉꯣꯟꯗ ꯍꯥꯏꯔꯣꯏꯗꯕ ꯋꯥꯍꯩ ꯀꯌꯥꯁꯨ ꯍꯥꯏꯈ꯭ꯔꯦ ꯑꯁꯥꯎꯕꯅ ꯃꯥꯡꯗ ꯊꯝꯂꯨꯕꯗꯒꯤ ꯁꯦꯟꯐꯝꯗꯣ ꯅꯪꯉꯣꯟꯗꯒꯤ ꯑꯩꯈꯣꯏ ꯄꯥꯕꯅ ꯑꯃꯨꯛ ꯂꯧꯔ ꯃꯥꯜꯂꯦ ꯇꯅꯧꯕꯤ ꯅꯪꯒꯤ ꯇꯧꯕꯤꯃꯜꯁꯦ ꯑꯩ ꯄꯨꯟꯁꯤꯒꯤ ꯀꯥꯎꯔꯣꯏ ꯅꯪꯅ ꯑꯩꯒꯤ ꯄꯨꯟꯁꯤꯗ ꯌꯥꯝꯅ ꯆꯥꯎꯕ ꯃꯇꯦꯡ ꯑꯃ ꯄꯥꯡꯕꯤꯔꯦ ꯑꯩꯅ ꯀꯔꯤ ꯇꯧꯕꯤꯃꯜ ꯇꯥꯏꯐꯕꯅ ꯑꯗꯨꯒꯤ ꯋꯥꯍꯩꯗꯣ ꯑꯩꯉꯣꯟꯗ ꯍꯥꯏꯕꯤꯒꯅꯨ ꯇꯥꯏꯐꯕꯅ ꯑꯩꯉꯣꯟꯗ ꯉꯥꯡꯆꯩꯕꯗ ꯑꯩꯉꯣꯟꯗ ꯋꯥꯔꯧꯕ ꯑꯁꯥꯎꯕ ꯑꯝꯇ ꯂꯩꯇꯤꯌꯦ ꯇꯥꯏꯐꯕ ꯑꯩꯒꯤ ꯄꯨꯟꯁꯤꯗ ꯇꯥꯏꯐꯕꯒꯤ ꯑꯋꯥꯕꯒꯤ ꯃꯥꯏꯊꯣꯡꯗꯣ ꯑꯩ ꯌꯦꯡꯕ ꯉꯝꯗꯤꯌꯦ ꯑꯩꯒꯤ ꯑꯋꯥꯕꯒꯤ